ꯏꯇꯥꯎ ꯑꯃꯨꯛꯇꯪ ꯉꯥꯏꯈꯣ ꯏꯇꯥꯎ ꯑꯁ ꯇꯧꯔꯤꯁꯤ ꯀꯃꯥꯏꯅ ꯇꯧꯔꯤꯅꯣ ꯈꯪꯗꯦ ꯃꯌꯥꯝ ꯏꯇꯥꯎꯁꯤ ꯉꯁꯥꯏ ARB ꯔꯤꯖꯟ ꯍꯥꯏꯗꯣꯛꯄꯗꯣ ꯌꯦꯡꯕꯅꯤꯅ ꯉꯟꯇꯥ ꯆꯠꯈꯤꯕꯅꯤ ꯑꯗꯨꯒ ꯂꯝꯕꯤꯗ ꯁꯨꯃꯥꯏꯅ ꯆꯠꯂ ꯂꯩꯔꯝꯃꯤꯅꯦ ꯑꯩꯁꯨ ꯏꯃꯥꯟꯅꯕ ꯑꯃꯒ ꯌꯦꯡꯕ ꯆꯠꯃꯤꯟꯅꯔꯨꯕꯅꯦ ꯃꯐꯤ ꯃꯔꯣꯟꯒꯁꯤ ꯂꯣꯏ ꯃꯁꯥꯗ ꯌꯥꯟꯁꯤꯜꯂꯒ ꯂꯩꯈꯣꯝꯒ ꯂꯣꯏ ꯇꯣꯠꯂꯒ ꯃꯊꯟꯇ ꯁꯨꯃꯥꯏꯅ ꯆꯠꯂ ꯂꯩꯔꯝꯃꯤꯅꯦ ꯏꯇꯥꯎ ꯇꯨꯅꯤ ꯏꯇꯥꯎ ꯇꯞ ꯆꯠꯂꯣ ꯏꯇꯥꯎ ꯏꯇꯥꯎ ꯇꯨꯅꯤ ꯏꯇꯥꯎ ꯁꯣꯝꯗ ꯑꯝꯇ ꯑꯣꯟꯊꯣꯔꯛꯑꯣ ꯏꯇꯥꯎ ꯅꯪꯕꯨ ꯂꯣꯏ ꯇꯨ ꯇꯥꯔꯦꯃꯦ ꯏꯇꯥꯎ ꯏꯇꯥꯎ ꯐꯤꯕꯝꯁꯤ ꯀꯃꯥꯏꯅ ꯇꯧꯔꯛꯈꯤꯕꯅꯣ ꯏꯇꯥꯎ ꯑꯝꯇ ꯍꯥꯏꯕꯤꯌꯣ ꯃꯥꯗꯤ ꯌꯥꯝ ꯉꯟꯅ ꯌꯦꯡꯕ ꯆꯠꯈꯤꯕꯅꯦꯃꯦ ꯉꯁꯥꯏ ARB ꯍꯥꯏꯗꯣꯛꯄꯗꯣ ꯏꯇꯥꯎ ꯀꯃꯥꯏꯅ ꯇꯧꯕꯅꯣ ꯑꯝꯇ ꯁꯣꯔꯣꯛꯁꯤ ꯂꯣꯏ ꯊꯨꯡꯉꯤ ꯃꯥꯟꯁꯤꯜꯂꯦ ꯁꯣꯝꯗ ꯑꯝꯇ ꯑꯣꯟꯊꯣꯛꯄꯤꯔꯣ ꯏꯇꯥꯎ ꯑꯁ ꯏꯇꯥꯎ ꯇꯞ ꯆꯠꯂꯣ ꯏꯇꯥꯎ ꯂꯝꯕꯤꯁꯦ ꯂꯣꯏ ꯊꯨꯡꯉꯤ ꯃꯥꯅ ꯆꯠꯂꯤꯁꯦ ꯀꯃꯥꯏꯅ ꯇꯧꯔꯤꯅꯣ ꯈꯪꯗꯦ ꯑꯁ ꯑꯩꯁꯨ ꯔꯤꯖꯟ ꯍꯥꯏꯗꯣꯛꯄꯗꯣ ꯏꯃꯥꯟꯅꯕ ꯑꯃꯒ ꯌꯦꯡꯕ ꯆꯠꯃꯤꯟꯅꯔꯨꯕꯅꯦꯕ ꯂꯝꯕꯤꯗ ꯁꯨꯃꯥꯏꯅ ꯆꯠꯂ ꯂꯩꯔꯝꯃꯤ ꯏꯇꯥꯎꯁꯦ ꯑꯁ ꯀꯃꯥꯏꯅ ꯇꯧꯔꯤꯅꯣ ꯈꯪꯗꯦꯅꯦ ꯃꯥꯏ ꯔꯤꯖꯟꯁꯦ ꯗꯥꯏꯔꯦꯛ ꯚꯦꯟꯗꯔ ꯔꯣꯝꯗ